ꯉꯁꯤꯗꯤ ꯑꯩꯈꯣꯏ ꯏꯅꯦꯝꯄꯣꯛꯀ ꯆꯥꯛ ꯆꯥꯃꯤꯟꯅꯗꯣꯏꯅꯤ ꯑꯩꯈꯣꯏ ꯃꯌꯥꯝ ꯆꯥꯃꯤꯟꯅꯕꯅꯦꯕ ꯑꯩꯈꯣꯏ ꯐꯦꯃꯤꯂꯤ ꯑꯣꯏꯅ ꯑꯗꯣ ꯇꯥꯃꯣ ꯈꯣꯏ ꯕꯕꯥ ꯈꯣꯏꯗꯤ ꯆꯥꯕ ꯎꯠꯄꯗꯣ ꯏꯀꯥꯏꯖꯩꯌꯦ ꯑꯗꯨꯅ ꯃꯃꯥ ꯏꯕꯥꯅꯤ ꯆꯥꯕꯁꯦ ꯑꯣꯏꯅ ꯎꯠꯆꯔꯛꯑꯒꯦ ꯑꯗꯣ ꯉꯁꯤꯒꯤ ꯍꯦꯟꯖꯥꯡꯁꯤꯗꯤ ꯎꯇꯤ ꯊꯣꯡꯕ ꯑꯃꯅꯦ ꯑꯗꯨꯗꯒꯤ ꯌꯣꯡꯆꯥꯛ ꯁꯤꯡꯖꯨ ꯑꯃꯅꯦ ꯑꯗꯨꯒ ꯄꯥꯐꯣꯔ ꯑꯇꯥꯎꯕꯒ ꯎꯇꯤꯁꯦ ꯑꯩꯅ ꯊꯣꯡꯖꯕꯅꯦ ꯃꯌꯥꯝ ꯍꯥꯎꯗꯧ ꯃꯥꯟꯕ꯭ꯔꯥ ꯑꯗꯨꯗꯤ ꯃꯌꯥꯝ ꯆꯥꯕ ꯍꯧꯔꯒꯦ ꯑꯗꯣ ꯑꯩꯈꯣꯏꯁꯤꯗꯤ ꯃꯨꯛꯕꯥꯡꯁꯨ ꯅꯠꯇꯦ ꯏꯇꯤꯡꯁꯨꯁꯨ ꯅꯠꯇꯦ ꯑꯩꯈꯣꯏ ꯍꯥꯏꯕꯗꯤ ꯑꯩꯈꯣꯏ ꯐꯦꯃꯤꯂꯤꯒꯤ ꯏꯅꯦꯝꯄꯣꯛ ꯑꯩꯈꯣꯏ ꯃꯌꯥꯝ ꯆꯥꯛ ꯆꯥꯃꯤꯟꯅꯕꯁꯦ ꯀꯃꯥꯏꯅ ꯆꯥꯃꯤꯟꯅꯩ ꯈꯣꯠꯂꯦ ꯍꯥꯏꯕꯗꯣ ꯎꯠꯆꯒꯦ ꯇꯧꯕꯅꯦ ꯀꯩꯁꯨ ꯀꯥꯟꯅꯕꯕꯨꯗꯤ ꯅꯠꯇꯦꯗ ꯁꯨꯝ ꯑꯩꯈꯣꯏ ꯏꯅꯦꯝꯄꯣꯛꯈꯣꯏ ꯑꯩꯈꯣꯏ ꯍꯔꯥꯎ ꯍꯔꯥꯎ ꯆꯥꯛ ꯆꯥꯃꯤꯟꯅꯕꯁꯦ ꯃꯌꯥꯝꯗꯁꯨ ꯑꯗꯨꯝ ꯁꯦꯌꯔ ꯇꯧꯅꯤꯡꯕ ꯍꯥꯏꯇꯥꯔꯦ ꯑꯗꯨꯗꯤ ꯃꯌꯥꯝ ꯚꯤꯗꯤꯑꯣꯁꯤ ꯌꯦꯡꯃꯤꯟꯅꯔꯁꯤ ꯈꯨꯠꯄꯨꯗꯤ ꯑꯥꯗꯩꯁꯨ ꯍꯥꯝꯖꯔꯛꯑꯕꯅꯦꯕ ꯑꯗꯣ ꯑꯃꯨꯛꯀ ꯑꯩꯈꯣꯏ ꯏꯅꯦꯝꯄꯣꯛꯁꯦ ꯎꯇꯤ ꯌꯥꯝ ꯄꯥꯝꯕꯅꯤ ꯎꯇꯤ ꯆꯥꯅꯤꯡꯉꯦꯅ ꯉꯔꯥꯡꯗꯒꯤ ꯍꯥꯏꯕ ꯑꯗꯨꯅ ꯑꯩꯅ ꯊꯣꯡꯕꯤꯔꯒꯦꯅ ꯍꯥꯎꯋꯦ ꯌꯥꯝꯅ ꯌꯣꯡꯆꯥꯛ ꯁꯤꯡꯖꯨꯅꯤ 우티 통에 좋아하나? 짜신두개들 봐봐 Kamu pa phở Giang đâu rồi? Tôi tầm mới bà phở Giang đi, bà phở chọc nghe đi. Sao vậy? Sao vậy? Nà nó thùng cái gì anh thùng với cái này sao vậy? Anh thùng rồi. Thùng thùng gà. Cuộn rồi. Anh không ăn cả hai vậy. Nahan inasano pa na thong bado.
ꯑꯗꯨꯒ ꯁꯤꯒ ꯀꯅꯥꯅ ꯍꯥꯎꯒꯦ ꯌꯥꯝꯅ ꯄꯥꯟ ꯊꯣꯡꯖꯥꯎꯋꯦ ꯉꯁꯤꯁꯨ ꯍꯥꯎꯋꯤ ꯍꯥꯎ ꯆꯥꯎ ꯆꯥ ꯊꯣꯡ ꯌꯥꯅꯤ ꯑꯩꯈꯣꯏ ꯇꯥꯃꯣ ꯃꯤꯆꯪ ꯆꯪꯉꯤꯕ ꯅꯠꯇ꯭ꯔꯒ ꯇꯥꯃꯣꯅ ꯑꯃꯨꯛ ꯁꯥꯎꯕꯤꯗꯣꯏꯕ ꯃꯥꯏ ꯍꯦꯟꯖꯥꯡ ꯍꯥꯎꯇꯦ ꯍꯥꯏꯌꯦꯅ ꯃꯌꯥꯝ ꯅꯣꯡꯁꯨ ꯇꯥꯏꯌꯦ ꯉꯥꯡꯕ ꯇꯥꯗ꯭ꯔꯒꯗꯤ ꯈꯪꯗꯦ ꯌꯣꯡꯆꯥꯛ ꯁꯤꯡꯖꯨꯗꯤ ꯈꯨꯍꯥꯎ ꯑꯃ ꯑꯩꯗꯤ ꯆꯥꯛ ꯆꯥꯕꯁꯦ ꯌꯥꯝ ꯊꯨꯕꯅꯤ 너무 내기에는 ꯑꯩꯈꯣꯏ ꯎꯇꯤ ꯌꯥꯎꯁꯜꯂꯛꯇ꯭ꯔꯦ
ꯑꯗꯨꯅ ꯑꯃꯨꯛ ꯍꯥꯞꯄꯨꯈꯤꯒꯦ ꯑꯩꯕꯨꯗꯤ ꯑꯣꯏꯔꯦ ꯑꯩꯈꯣꯏ ꯅꯦꯝꯕꯣꯛꯀꯤ ꯆꯃꯆꯥ ꯌꯥ ꯍꯥꯞꯄꯣꯔꯦ ꯍꯣꯏ ꯃꯌꯥꯝ ꯑꯩꯗꯤ ꯂꯣꯏꯔꯦ ꯑꯗꯣ ꯑꯩꯈꯣꯏ ꯏꯃꯥ ꯂꯣꯏꯗ꯭ꯔꯤ ꯑꯗꯨꯅ ꯏꯃꯥ ꯂꯣꯏꯕ ꯉꯥꯏꯃꯤꯟꯅꯔꯁꯦ ꯉꯔꯥꯡꯗꯣ ꯇꯝꯃꯨ ꯈꯔ ꯑꯩ ꯍꯨꯃꯥꯡ ꯊꯤ ꯀꯥꯡꯉꯦ ꯍꯥꯏꯕ ꯑꯩ ꯋꯥꯏ ꯀꯩꯅꯣ ꯇꯧꯁꯤꯕꯣ ꯑꯩꯈꯣꯏ ꯇꯥꯃꯣꯅ ꯆꯥꯔꯝꯃꯦ ꯑꯩꯈꯣꯏ ꯃꯥ ꯂꯣꯏ ꯊꯥꯡꯖꯜꯂꯛꯑꯦ ꯑꯩꯈꯣꯏꯗꯤ ꯁꯨꯃꯥꯏꯅ ꯑꯗꯨꯝ ꯆꯥꯅꯩ ꯑꯗꯣ ꯑꯩꯈꯣꯏꯁꯤꯗꯤ ꯏꯇꯤꯡ ꯁꯣ ꯅꯠꯇꯦ ꯃꯨꯛꯕꯥꯡꯁꯨ ꯅꯠꯇꯦ ꯏꯇꯤꯡ ꯁꯣꯅꯦ ꯃꯨꯛꯕꯥꯡꯗꯤ ꯅꯠꯇꯦꯀꯣ ꯑꯗꯨꯅ ꯑꯩꯈꯣꯏ ꯐꯦꯃꯤꯂꯤ ꯆꯥꯃꯤꯟꯅꯕ ꯏꯇꯤꯡ ꯁꯣꯗꯣ ꯑꯗꯨ ꯎꯠꯆꯕꯅꯤꯀꯣ ꯀꯩꯅꯣ ꯈꯪꯗꯦ ꯑꯩꯅ ꯉꯥꯛꯇꯪ ꯉꯥꯡꯉꯤꯗꯣ ꯑꯩ ꯁꯣꯏꯔꯝꯃꯦꯗ ꯇꯧꯔꯦ ꯑꯗꯣ ꯃꯌꯥꯝ ꯑꯩꯈꯣꯏ ꯏꯃꯥꯁꯤꯗꯤꯅꯦ ꯆꯥꯕ ꯌꯥꯝ ꯇꯞꯄꯅꯦꯕ ꯑꯗꯣ ꯑꯩꯈꯣꯏ ꯏꯃꯥꯗ ꯑꯃꯨꯛ ꯃꯤꯠꯌꯦꯡ ꯇꯥꯃꯤꯟꯅꯁꯤ ꯃꯌꯥꯝ ꯑꯩꯈꯣꯏ ꯏꯃꯥ ꯆꯥꯕ ꯌꯦꯡꯕ ꯌꯥꯝ ꯅꯨꯡꯉꯥꯏꯕꯅꯦ ꯆꯥꯁꯜꯂꯣ ꯀꯤꯠ ꯅꯝꯃꯣ ꯍꯤꯟꯖꯥꯡꯗꯣ ꯍꯩꯔꯒ ꯃꯌꯥꯝ ꯑꯩꯈꯣꯏ ꯃꯥꯁꯦ ꯃꯅꯥ ꯈꯔ ꯇꯥꯊꯤꯕꯅꯦꯕꯀꯣ ꯑꯗꯨꯅ ꯑꯩꯈꯣꯏꯅ ꯉꯥꯡꯕꯁꯦ ꯇꯥꯗꯦꯕ ꯑꯗꯨꯅ ꯑꯩꯈꯣꯏꯅ ꯁꯥꯏꯟ ꯇꯧꯔꯒ ꯑꯦꯛꯇꯤꯡ ꯇꯧꯔ ꯇꯥꯛꯄ ꯉꯥꯡꯕ ꯑꯗꯨꯒ ꯈꯪꯉꯦ ꯑꯗꯩ ꯑꯩꯈꯣꯏ ꯃꯥꯅ ꯆꯥꯛ ꯆꯥꯕꯗ ꯌꯦꯡꯕ ꯌꯥꯝ ꯅꯨꯡꯉꯥꯏ ꯆꯥꯛ ꯉꯝꯖꯜꯂꯨꯀꯣ ꯑꯁꯨꯝꯗ. งำจันหรอ
ꯑꯣ ꯑꯕꯣ ꯍꯣꯏ ꯍꯥꯎꯕ꯭ꯔꯣ ꯍꯥꯎꯋꯦ ꯍꯣꯏ ꯆꯥꯡꯗꯣꯡ ꯆꯥꯡ ꯍꯥꯎꯋꯦ ꯑꯗꯨꯗꯤ ꯃꯌꯥꯝ ꯑꯩꯈꯣꯏ ꯃꯥꯁꯨ ꯆꯥꯛ ꯆꯥꯕ ꯂꯣꯏꯔꯕꯅꯤꯅ ꯃꯌꯥꯝꯗꯨꯗꯤ ꯑꯁ꯭ꯋꯥꯏꯗ ꯂꯣꯏꯁꯟꯃꯤꯟꯅꯔꯒꯦ ꯂꯣꯏꯁꯜꯂꯁꯦ 이싱 닦기에 ꯑꯗꯨꯗꯤ ꯃꯌꯥꯝꯅ ꯅꯨꯡꯁꯤꯕꯤꯗꯨꯅ ꯚꯤꯗꯤꯑꯣ ꯑꯁꯤꯕꯨ ꯂꯣꯏ ꯐꯥꯎ ꯌꯦꯡꯕꯤꯕꯒꯤꯗꯃꯛꯇ ꯁꯕꯁꯀ꯭ꯔꯥꯏꯕ ꯇꯧꯕꯤꯔꯝꯃꯨ ꯂꯥꯏꯛ ꯇꯧꯕꯤꯔꯝꯃꯨ ꯁꯤꯌꯔ ꯇꯧꯕꯤꯔꯝꯃꯨ ꯑꯃꯗꯤ ꯀꯃꯦꯟ ꯄꯤꯕꯤꯔꯝꯃꯨ ꯉꯥꯏꯈꯣ ꯂꯥꯏꯛ ꯇꯧꯕꯤꯔꯝꯃꯨ ꯍꯥꯏꯌꯣ ꯁꯦ ꯁꯨꯃꯥꯏꯅ ꯇꯧ ꯁꯨꯃꯥꯏꯅ ꯇꯧ ꯂꯥꯏꯛ ꯇꯧꯕꯤꯔꯝꯃꯨ ꯃꯌꯥꯝ ꯑꯗꯨꯗꯤ ꯂꯣꯏꯁꯟꯖꯔꯒꯦ ꯑꯩꯈꯣꯏ ꯃꯥꯗꯣ ꯇꯥꯗꯕꯅꯦꯕꯀꯣ ꯑꯗꯨꯒꯤ ꯑꯗꯨꯗꯤ ꯃꯌꯥꯝ ꯁꯕꯁꯀ꯭ꯔꯥꯏꯕ ꯇꯧꯕ ꯀꯥꯎꯕꯤꯒꯅꯨꯀꯣ